ꯅꯦꯁꯅꯦꯜ ꯃꯤꯗꯤꯌꯥꯗ ꯀꯣꯡꯒ꯭ꯔꯦꯁꯀꯤ ꯂꯤꯗꯔꯁꯤꯡꯅ ꯄꯣꯂꯤꯇꯤꯀꯦꯂꯥꯏꯁ ꯇꯧꯔꯛꯄ ꯄꯣꯠꯇꯨꯅꯦꯕ ꯑꯩꯈꯣꯏꯅ ꯊꯝꯖꯔꯤꯁꯦ꯫ ꯁꯣꯏꯈ꯭ꯔꯦ, ꯂꯥꯟꯈ꯭ꯔꯦ ꯍꯥꯏꯕ ꯋꯥꯍꯩꯁꯦ ꯃꯥꯒꯤ ꯅꯨꯡꯁꯤꯖꯕ ꯑꯃ, ꯃꯥꯅ ꯈꯟꯖꯕ, ꯃꯥꯒꯤ ꯄ꯭ꯔꯖꯥ ꯍꯥꯏꯇꯥꯔꯦ꯫ ꯃꯔꯝꯗꯤ ꯃꯅꯤꯄꯨꯔꯒꯤ ꯑꯃꯠꯇ ꯉꯥꯏꯔꯕ ꯆꯤꯐ ꯃꯤꯅꯤꯁꯇꯔꯅꯦꯕ, ꯌꯥꯝꯅ ꯔꯦꯁꯄꯣꯟꯁꯤꯕꯜ ꯑꯣꯏꯕ ꯆꯤꯐ ꯃꯤꯅꯤꯁꯇꯔꯅꯦꯕ꯫ ꯃꯥꯒꯤ ꯅꯨꯡꯁꯤꯖꯕ, ꯃꯥꯒꯤ ꯂꯚ ꯋꯥꯟꯁꯤꯡ ꯑꯗꯨꯅ ꯈꯨꯗꯣꯡꯊꯤꯕ ꯇꯥꯔꯕ ꯃꯇꯝꯗ, "ꯑꯩ ꯁꯣꯏꯔꯦ, ꯃꯗꯨ ꯅꯈꯣꯏꯒꯤꯗꯨ ꯅꯨꯡꯉꯥꯏꯇꯦ" ꯍꯥꯏꯅ ꯑꯦꯛꯁꯄ꯭ꯔꯦꯁꯟ ꯑꯣꯐ ꯒ꯭ꯔꯤꯐꯀꯤ ꯃꯤꯅꯤꯡꯁꯦ ꯀꯣꯡꯒ꯭ꯔꯦꯁꯀꯤ ꯂꯩꯔꯤꯕ ꯅꯦꯁꯅꯦꯜ ꯂꯤꯗꯔ ꯑꯣꯏꯒꯦꯔꯥ, ꯁ꯭ꯇꯦꯠ ꯂꯤꯗꯔ ꯑꯣꯏꯒꯦꯔꯥ ꯈꯪꯗ꯭ꯔꯕ ꯃꯥꯜꯂꯦꯕ꯫ ꯑꯝꯇ ꯒꯨꯒꯜꯗ ꯑꯝꯇ ꯌꯦꯡꯕꯤꯌꯣꯕ, what is the meaning of grief ꯍꯥꯏꯁꯦ꯫ ꯇ꯭ꯔꯦꯟ ꯑꯦꯛꯁꯤꯗꯦꯟ ꯊꯣꯛꯄ ꯀꯥꯟꯗ ꯔꯦꯜꯋꯦ ꯃꯤꯅꯤꯁꯇꯔꯅ ꯅꯨꯡꯉꯥꯏꯇꯕ ꯐꯣꯡꯗꯣꯛꯄꯗꯨꯕꯨ ꯐꯣꯡꯗꯣꯛꯀꯅꯨ ꯍꯥꯏꯕ ꯌꯥꯕ꯭ꯔꯥꯕ? ꯂꯥꯏꯕꯛ ꯊꯤꯕ ꯊꯧꯗꯣꯛꯅꯤ, ꯃꯅꯤꯄꯨꯔꯗ ꯊꯣꯛꯏꯕ ꯊꯧꯗꯣꯛ ꯀꯅꯥꯝꯇꯅ ꯊꯣꯛꯍꯟꯅꯤꯡꯕ ꯅꯠꯇꯦ꯫ ꯇ꯭ꯔꯦꯟ ꯑꯦꯛꯁꯤꯗꯦꯟ, ꯑꯦꯔꯣꯄ꯭ꯂꯦꯟ ꯑꯦꯛꯁꯤꯗꯦꯟ ꯊꯣꯛꯄ ꯃꯇꯝꯗ ꯁꯤꯚꯤꯜ ꯑꯦꯚꯤꯌꯦꯁꯟ ꯃꯤꯅꯤꯁꯇꯔ ꯅꯠꯇ꯭ꯔꯒ ꯔꯦꯜꯋꯦ ꯃꯤꯅꯤꯁꯇꯔꯅ ꯅꯨꯡꯉꯥꯏꯇꯕ ꯐꯣꯡꯗꯣꯛꯄ, ꯃꯗꯨꯒꯤ ꯑꯦꯛꯁꯄ꯭ꯔꯦꯁꯟ ꯑꯣꯐ ꯒ꯭ꯔꯤꯐ ꯇꯧꯕꯗꯨ ꯔꯦꯜꯋꯦ ꯃꯤꯅꯤꯁꯇꯔꯗꯨꯅ ꯇ꯭ꯔꯦꯟ ꯊꯧꯔꯨꯕꯗꯤ ꯅꯠꯇꯦꯗꯅ, ꯅꯠꯇ꯭ꯔꯒ ꯑꯦꯚꯤꯌꯦꯁꯟ ꯃꯤꯅꯤꯁꯇꯔꯗꯨꯅ ꯐ꯭ꯂꯥꯏꯠ ꯄꯥꯏꯔꯨꯕꯗꯤ ꯅꯠꯇꯦꯕ꯫ ꯑꯗꯨꯃꯥꯏꯅ ꯇꯧꯗꯅ ꯃꯅꯤꯄꯨꯔꯗ ꯉꯁꯤ ꯊꯣꯛꯏꯕ ꯅꯨꯡꯉꯥꯏꯇꯕ ꯊꯧꯗꯣꯛꯇ ꯃꯌꯨꯝ ꯃꯀꯩ ꯃꯥꯡꯈ꯭ꯔꯕ, ꯔꯤꯂꯤꯐ ꯀꯦꯝꯞꯇ ꯂꯩꯔꯤꯕ, ꯇꯨꯝꯐꯝ ꯆꯥꯐꯝ ꯈꯪꯗ꯭ꯔꯤꯕ ꯑꯃꯗꯤ ꯃꯆꯥ ꯃꯄꯨꯔꯣꯏꯕ ꯀꯥꯏꯅꯔꯕ, ꯂꯩꯈꯤꯗ꯭ꯔꯕ ꯏꯃꯨꯡꯁꯤꯡ ꯑꯗꯨꯗ ꯅꯨꯡꯉꯥꯏꯇꯕ ꯐꯣꯡꯗꯣꯛꯄꯒꯤꯗꯃꯛꯇ ꯃꯈꯣꯏꯗ ꯐꯣꯔꯒꯦꯠ ꯑꯦꯟ ꯐꯣꯔꯒꯤꯚ ꯍꯥꯏꯕꯅꯦꯕ꯫ ꯁꯤꯒꯤ ꯄꯣꯠꯁꯤꯕꯨ ꯀꯔꯤꯅꯣꯕ ꯄꯨꯊꯣꯛꯏꯁꯦ? ꯑꯣꯅꯔꯦꯕꯜ ꯆꯤꯐ ꯃꯤꯅꯤꯁꯇꯔꯅ ꯀꯨꯀꯤꯒꯤ ꯂꯥꯜꯍꯧꯕ ꯅꯠꯇ꯭ꯔꯒ ꯏꯂꯤꯒꯦꯜ ꯏꯃꯤꯒ꯭ꯔꯦꯟꯠꯁꯤꯡꯗ ꯁꯣꯏꯈ꯭ꯔꯦ ꯍꯥꯏꯕ ꯅꯠꯇꯦ꯫ ꯃꯅꯤꯄꯨꯔ ꯀꯟꯅꯕ ꯍꯣꯠꯅꯔꯤꯕ, ꯃꯅꯤꯄꯨꯔꯒꯤ ꯉꯝꯈꯩ ꯀꯥꯏꯗꯅꯕ ꯍꯣꯠꯅꯕꯗ ꯑꯋꯥꯕ ꯇꯥꯔꯕꯁꯤꯡ ꯑꯗꯨꯗ ꯐꯣꯔꯒꯦꯠ ꯑꯦꯟ ꯐꯣꯔꯒꯤꯚ ꯍꯥꯏꯕꯅꯤ꯫ ꯂꯤꯗꯔ ꯑꯃ ꯑꯣꯏꯅ ꯃꯥꯒꯤ ꯄ꯭ꯔꯖꯥꯅ ꯑꯋꯥꯕ ꯇꯥꯔꯒꯗꯤ ꯃꯗꯨꯗ ꯅꯨꯡꯉꯥꯏꯇꯕ ꯐꯣꯡꯗꯣꯛꯄ, ꯃꯗꯨꯗ ꯋꯥꯐꯝ ꯈꯔ ꯊꯝꯕ, ꯃꯥꯒꯤ ꯑꯦꯛꯁꯄ꯭ꯔꯦꯁꯟ ꯑꯣꯐ ꯒ꯭ꯔꯤꯐ ꯅꯠꯇ꯭ꯔꯒ ꯑꯦꯛꯁꯄ꯭ꯔꯦꯁꯟ ꯑꯣꯐ ꯁꯣꯔꯣ ꯇꯧꯕꯗ ꯀꯔꯤꯒꯤꯅꯣ ꯀꯣꯡꯒ꯭ꯔꯦꯁꯅ ꯅꯨꯡꯉꯥꯏꯇ꯭ꯔꯤꯕꯗꯣ? ꯑꯃꯒ ꯑꯃꯨꯛ ꯊꯝꯖꯔꯛꯀꯦ꯫ ꯍꯧꯖꯤꯛ ꯍꯥꯏꯈꯤꯕ ꯂꯩ, ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯐꯣꯔꯒꯦꯠ ꯑꯦꯟ ꯐꯣꯔꯒꯤꯚ ꯍꯥꯏꯔꯒ ꯑꯩꯈꯣꯏꯒꯤ ꯁꯤꯈꯤꯕꯁꯤꯡ ꯍꯜꯂꯛꯀꯗ꯭ꯔꯦ꯫ That's not the way. ꯑꯗꯨꯃꯥꯏꯅ ꯍꯥꯏꯔꯒꯗꯤ ꯀꯩꯅꯣꯝꯗ ꯂꯥꯛꯑꯅꯤ꯫ ꯃꯗꯨꯅꯤ ꯑꯩꯈꯣꯏꯅ ꯍꯥꯏꯖꯕ, ꯄꯣꯂꯤꯇꯤꯀꯦꯂꯥꯏꯁ ꯇꯧꯕꯤꯒꯅꯨ꯫ ꯃꯅꯤꯄꯨꯔꯗ 1992, 1993ꯗ ꯀꯨꯀꯤ ꯅꯥꯒꯥꯒꯤ ꯏꯔꯥꯡ ꯊꯣꯛꯄ ꯃꯇꯝꯗ, ꯃꯇꯝꯗꯨꯒꯤ ꯄ꯭ꯔꯥꯏꯝ ꯃꯤꯅꯤꯁꯇꯔ ꯑꯣꯏꯈꯤꯕ, ꯀꯣꯡꯒ꯭ꯔꯦꯁꯀꯤ ꯍꯥꯟꯅ ꯄ꯭ꯔꯁꯤꯗꯦꯟꯠ ꯑꯣꯏꯔꯝꯕ ꯅꯔꯁꯤꯝꯍꯥ ꯔꯥꯎ ꯃꯅꯤꯄꯨꯔꯗ ꯂꯥꯛꯈꯤꯕ꯭ꯔꯥ? ꯃꯤ 1,300 ꯁꯤꯈꯤꯕꯅꯤ ꯅꯥꯒꯥ ꯀꯨꯀꯤꯒꯤ ꯏꯔꯥꯡ ꯃꯇꯝ 1992-93ꯗ꯫ ꯑꯁꯤꯒꯨꯝꯕ ꯐꯦꯛꯇ ꯂꯩꯔꯕ, ꯍꯤꯁꯇ꯭ꯔꯤꯗ ꯂꯩꯔꯕ ꯋꯥꯐꯝ ꯂꯣꯏꯅ ꯊꯥꯗꯣꯛꯑꯒ, ꯃꯇꯝ ꯑꯃꯗ ꯕꯣꯔꯗꯔ ꯐꯦꯟꯁꯤꯡ ꯇꯧꯔꯝꯃꯒꯗꯤ ꯃꯤꯇꯣꯞ ꯑꯋꯥꯕꯁꯦ ꯊꯦꯡꯅꯒꯗ꯭ꯔꯥ? ꯀꯔꯤꯒꯤꯗꯃꯛꯇ ꯐꯣꯔꯦꯅꯔꯒ ꯁꯨ ꯑꯦꯒ꯭ꯔꯤꯃꯦꯟ ꯇꯧꯕꯤꯔꯝꯕꯅꯣ ꯀꯣꯡꯒ꯭ꯔꯦꯁꯅ 2008 22nd ꯑꯥꯒꯁꯇ? ꯁꯨ ꯑꯦꯒ꯭ꯔꯤꯃꯦꯟ ꯇꯧꯔꯝꯃꯤꯕꯗꯨ ꯃ꯭ꯌꯥꯟꯃꯥꯔ ꯃꯆꯥ ꯅꯠꯇꯕ꯭ꯔꯥ? ꯀꯔꯝꯕ ꯏꯟꯗꯤꯌꯥꯒꯤ ꯀꯟꯁꯇꯤꯇ꯭ꯌꯨꯁꯟꯗ ꯐꯣꯔꯦꯅꯔꯒ ꯏꯟꯗꯤꯌꯥ ꯒꯚꯔꯟꯃꯦꯟꯠꯒ ꯁꯨ ꯑꯦꯒ꯭ꯔꯤꯃꯦꯟꯠ ꯇꯧꯅꯕ ꯂꯩꯈꯤꯕꯒꯦ? ꯃꯗꯨꯗꯤ ꯀꯟꯁꯇꯤꯇ꯭ꯌꯨꯁꯟ ꯊꯨꯒꯥꯏꯗꯕ꯭ꯔꯥ ꯀꯣꯡꯒ꯭ꯔꯦꯁꯅ? ꯃ꯭ꯌꯥꯟꯃꯥꯔ ꯃꯆꯥꯗ ꯀꯔꯝꯕ ꯋꯥꯈꯜꯒꯤ ꯁꯥꯟꯇꯤ ꯄꯨꯔꯛꯀꯅꯤ ꯍꯥꯏꯕꯒꯤꯗꯃꯛꯇꯅꯣ 2008ꯇ ꯁꯨ ꯁꯥꯏꯟ ꯇꯧꯅꯔꯤꯕꯗꯨꯕꯣ? ꯁꯤꯒꯨꯝꯕ ꯃꯩ ꯆꯥꯛꯅꯕ ꯃꯩ ꯆꯨꯔꯝꯕꯗꯤ ꯀꯅꯥꯅꯣ? ꯀꯣꯡꯒ꯭ꯔꯦꯁꯅꯦꯕ꯫ ꯑꯗꯨꯒ ꯍꯧꯖꯤꯛꯇꯅ ꯑꯣꯅꯔꯦꯕꯜ ꯆꯤꯐ ꯃꯤꯅꯤꯁꯇꯔꯅ ꯃꯥꯒꯤ ꯄ꯭ꯔꯖꯥꯅ ꯑꯋꯥꯕ ꯇꯥꯕꯗ ꯅꯨꯡꯉꯥꯏꯇꯕ ꯐꯣꯡꯗꯣꯛꯄꯗꯨꯕꯨ ꯑꯦꯛꯁꯄ꯭ꯔꯦꯁꯟ ꯑꯣꯐ ꯒ꯭ꯔꯤꯐ ꯇꯧꯕꯗ ꯃꯇꯥꯡ ꯆꯥꯏ ꯆꯥꯗꯦ꯫ ꯑꯋꯥꯕ ꯇꯥꯔꯕ ꯃꯤ ꯑꯃꯗ ꯀꯣꯟꯗꯣꯂꯦꯟꯁ ꯇꯧꯕꯗ ꯃꯇꯥꯡ ꯆꯥꯕ ꯆꯥꯗꯕ ꯂꯩꯇꯕꯅꯤ꯫ ꯅꯥꯔꯒ ꯂꯩꯔꯤꯕ ꯃꯤ ꯑꯃꯗ ꯑꯅꯥꯕ ꯍꯪꯕ ꯆꯠꯄꯗ ꯇꯥꯏꯃꯤꯡ ꯌꯦꯡꯉꯒ ꯆꯠꯄ ꯌꯥꯕ ꯅꯠꯇꯦ꯫ ꯑꯋꯥꯕ ꯇꯥꯔꯤꯕꯁꯤꯡ ꯑꯗꯨꯒꯤ ꯀꯟꯁꯔꯟꯗꯣ, ꯃꯗꯨꯒꯤ ꯀꯟꯁꯔꯟ ꯎꯠꯄꯅꯤ꯫ ꯎꯠꯂꯤꯕ ꯃꯗꯨꯗꯕꯨ ꯀꯣꯡꯒ꯭ꯔꯦꯁꯅ ꯁꯦꯔꯥꯟ ꯇꯨꯔꯥꯟ ꯍꯥꯏꯔꯒ ꯅꯦꯁꯅꯦꯜ ꯃꯦꯗꯤꯌꯥꯅ ꯑꯗꯨ ꯍꯥꯏ꯫ National media never say anything. Only your ꯗꯦꯜꯂꯤꯒꯤ ꯂꯤꯗꯔ, ꯀꯣꯡꯒ꯭ꯔꯦꯁꯀꯤ ꯂꯤꯗꯔꯁꯤꯡ ꯑꯗꯨꯅ ꯄꯣꯂꯤꯇꯤꯀꯦꯂꯥꯏꯖ ꯇꯧꯕꯤꯕꯅꯤ꯫ ꯃꯔꯨꯑꯣꯏꯅ ꯃꯇꯝ ꯑꯃꯒꯤ ꯀꯣꯡꯒ꯭ꯔꯦꯁꯀꯤ ꯏꯟꯆꯥꯔꯖ ꯑꯣꯏꯕꯤꯔꯝꯕ ꯖꯥꯏꯔꯥꯝ ꯔꯃꯦꯁꯅ ꯍꯥꯏꯕꯅꯤ꯫ ꯑꯗꯨꯅ ꯑꯗꯨꯒꯨꯝꯕ ꯋꯥꯈꯜ ꯊꯥꯗꯣꯛꯁꯤ꯫ ꯅꯩꯅꯕ ꯈꯠꯅꯕ ꯄꯥꯝꯗꯦ ꯑꯩꯈꯣꯏ꯫ ꯑꯩꯈꯣꯏꯅ ꯍꯥꯏꯖꯅꯤꯡꯕꯗꯤ, ꯃꯅꯤꯄꯨꯔꯗ ꯀꯔꯤꯒꯤꯗꯃꯛꯇ ꯃ꯭ꯌꯥꯟꯃꯥꯔ ꯃꯆꯥꯒ ꯁꯨ ꯁꯥꯏꯟ ꯇꯧꯔꯝꯕꯅꯣ ꯀꯣꯡꯒ꯭ꯔꯦꯁꯀꯤ ꯃꯇꯝꯗ? ꯀꯔꯤꯒꯤꯗꯃꯛꯇ ꯕꯣꯔꯗꯔ ꯐꯦꯟꯁꯤꯡ ꯇꯧꯕꯤꯔꯝꯗꯕꯅꯣ? ꯀꯔꯤꯒꯤꯗꯃꯛꯇ FMR scrap ꯇꯧꯕꯤꯔꯝꯗꯕꯅꯣ? ꯀꯔꯤꯒꯤꯗꯃꯛꯇ ꯑꯥꯔꯝ ꯐꯣꯔꯁꯦꯁ ꯁ꯭ꯄꯦꯁꯦꯜ ꯄꯥꯋꯔ ꯑꯦꯛ ꯊꯝꯕꯤꯔꯝꯕꯅꯣ? ꯀꯔꯤꯒꯤꯗꯃꯛꯇ ꯃꯤꯇꯣꯞ ꯈꯟꯗꯣꯛꯄꯤꯗꯕꯅꯣ? ꯃꯁꯤꯒꯤ ꯄꯥꯎꯈꯨꯝ ꯄꯤꯕꯤꯌꯨ꯫ ꯑꯣꯅꯔꯦꯕꯜ ꯆꯤꯐ ꯃꯤꯅꯤꯁꯇꯔꯅ ꯃꯅꯤꯄꯨꯔ ꯀꯟꯅꯕ ꯍꯣꯠꯅꯕꯗ ꯂꯥꯏꯕꯛ ꯊꯤꯗꯅ ꯂꯩꯈꯤꯗ꯭ꯔꯕ, ꯊꯋꯥꯏꯅ ꯄꯣꯟꯊꯥ ꯑꯣꯏꯈ꯭ꯔꯕ ꯑꯊꯧꯕ ꯑꯊꯧꯕꯤꯁꯤꯡ ꯑꯗꯨꯒꯤ ꯏꯃꯨꯡꯗ ꯅꯨꯡꯉꯥꯏꯇꯕ, ꯃꯉꯣꯟꯗ ꯉꯥꯛꯄꯤꯅꯕ ꯍꯥꯏꯕ, ꯌꯨꯝ ꯃꯥꯡꯈ꯭ꯔꯕ, ꯃꯌꯨꯝꯗ ꯂꯩꯕ ꯐꯪꯗꯗꯅ ꯑꯋꯥꯕ ꯇꯥꯔꯒ ꯔꯤꯂꯤꯐ ꯀꯦꯝꯞꯇ ꯂꯩꯔꯤꯕ ꯏꯃꯥ ꯏꯆꯦ ꯏꯆꯜꯁꯤꯡ ꯑꯗꯨꯗ ꯂꯤꯗꯔ ꯑꯃ ꯑꯣꯏꯅ ꯅꯨꯡꯉꯥꯏꯇꯕ ꯐꯣꯡꯗꯣꯛꯄꯗꯨꯕꯨ ꯃꯇꯥꯡ ꯆꯥꯗꯦ ꯍꯥꯏꯔꯤꯕꯁꯦ, ꯃꯅꯤꯄꯨꯔꯒꯤ ꯏꯔꯥꯡ ꯑꯁꯤꯗ ꯀꯣꯡꯒ꯭ꯔꯦꯁꯅ ꯄꯣꯂꯤꯇꯤꯀꯦꯂꯥꯏꯖ ꯇꯧꯋꯦ ꯍꯥꯏꯕꯁꯦ ꯉꯁꯤꯒꯤ ꯑꯗꯨꯒꯨꯝꯕ ꯀꯣꯡꯒ꯭ꯔꯦꯁꯀꯤ ꯁ꯭ꯄꯣꯛꯁꯄꯔꯁꯟꯒꯤ ꯋꯥꯐꯝꯗꯨꯅ ꯃꯌꯦꯛ ꯁꯦꯡꯅ ꯇꯥꯛꯑꯦ꯫ ꯑꯩ ꯁꯨꯃꯥꯏꯅ ꯍꯧꯖꯤꯛꯀꯤꯗꯨ ꯊꯝꯗ꯭ꯔꯤꯉꯩꯗ ꯑꯩꯈꯣꯏꯒꯤ ꯃꯅꯤꯄꯨꯔꯒꯤ ꯑꯗꯨꯒꯨꯝꯕ ꯁꯤꯚꯤꯜ ꯁꯣꯁꯥꯏꯇꯤꯒꯤ ꯌꯥꯝꯅ ꯑꯦꯛꯁꯄꯤꯔꯤꯌꯦꯟꯁ ꯂꯩꯔꯕ ꯑꯩꯒꯤ ꯇꯥꯃꯣ ꯖꯤꯇꯦꯟꯗ꯭ꯔꯅ ꯌꯥꯝ ꯐꯖꯕ ꯋꯥꯐꯝ ꯈꯔ ꯊꯝꯕꯤ, ꯌꯥꯝꯅ ꯑꯦꯄ꯭ꯔꯤꯁꯤꯌꯦꯠ ꯇꯧꯖꯩ꯫ ꯃꯗꯨꯗ ꯑꯩꯅ ꯍꯥꯏꯖꯅꯤꯡꯕꯁꯤ, ꯀꯔꯤꯅꯣ ꯍꯥꯏꯕ ꯀꯥꯟꯗ, ꯆꯨꯝꯃꯤ ꯇꯥꯃꯣ, ꯑꯩꯈꯣꯏꯅ ꯀꯣꯡꯒ꯭ꯔꯦꯁꯄꯨ ꯍꯨꯟꯅꯤꯡꯕꯒꯤ ꯄꯣꯠ ꯅꯠꯇ꯭ꯔꯒ ꯀꯣꯡꯒ꯭ꯔꯦꯁꯇ ꯇꯥꯏꯅꯕꯒꯤ ꯄꯣꯠ ꯅꯠꯇꯦ꯫ ꯌꯥꯝꯅ ꯆꯥꯎꯅ ꯁꯣꯏꯔꯝꯕ, ꯏꯟꯗꯤꯌꯥꯒꯤ ꯍꯤꯁꯇ꯭ꯔꯤꯗ ꯇꯧꯔꯝꯗꯕ ꯊꯕꯛ ꯈꯔ ꯇꯧꯔꯝꯕ ꯍꯥꯏꯇꯥꯔꯦ꯫ ꯐꯣꯔꯦꯅꯔꯒ ꯏꯟꯗꯤꯌꯥꯒꯤ ꯃꯅꯤꯄꯨꯔ ꯒꯚꯔꯟꯃꯦꯟꯠꯒ ꯏꯟꯗꯤꯌꯥ ꯌꯥꯎꯁꯤꯜꯂꯒ ꯃꯇꯝꯗꯨꯒꯤ ꯍꯣꯝ ꯃꯤꯅꯤꯁꯇꯔ ꯄꯤ ꯆꯤꯗꯝꯕꯔꯝꯅ ꯁꯨ ꯁꯥꯏꯟ ꯇꯧꯅꯔꯝꯕ ꯍꯥꯏꯕꯁꯦ, ꯉꯁꯤ ꯃꯅꯤꯄꯨꯔꯗ ꯃꯩ ꯆꯥꯛꯏꯕꯁꯤ ꯈ꯭ꯋꯥꯏꯗꯒꯤ ꯃꯔꯨꯑꯣꯏꯕ ꯍꯧꯔꯛꯐꯝꯒꯤ ꯃꯩ ꯑꯃꯅꯦ꯫ ꯃꯈꯣꯏꯅ ꯆꯨꯕ ꯍꯧꯔꯝꯕ ꯃꯩꯗꯣ, ꯉꯁꯤꯗꯤ ꯃꯗꯨꯅ ꯃꯔꯝ ꯑꯣꯏꯔꯒ ꯀꯩꯗꯧꯏ? ꯃ꯭ꯌꯥꯟꯃꯥꯔ ꯃꯆꯥ ꯑꯃꯒ ꯁꯥꯏꯟ ꯇꯧꯅꯔꯕꯅꯤꯅ ꯃ꯭ꯌꯥꯟꯃꯥꯔ ꯃꯆꯥꯁꯤꯡꯗꯨꯅ ꯃ꯭ꯌꯥꯟꯃꯥꯔ ꯂꯦꯞꯇꯅ ꯄꯨꯁꯤꯜꯂꯛꯄ ꯍꯥꯏꯕꯁꯤ ꯃꯍꯧꯁꯥꯅ ꯇꯥꯕꯅꯦꯕ꯫ ꯄꯨꯁꯤꯜꯂꯛꯄꯗꯨ ꯊꯤꯡꯅꯕꯒꯤꯗꯃꯛꯇ ꯕꯣꯔꯗꯔ ꯐꯦꯟꯁꯤꯡꯗꯨ ꯑꯃꯨꯛ ꯇꯧꯕꯤꯔꯝꯗ꯭ꯔꯦ꯫ ꯃ꯭ꯌꯥꯟꯃꯥꯔ ꯃꯆꯥꯒ ꯁꯥꯏꯟ ꯇꯧꯔꯦ ꯁꯨꯗꯣ, ꯑꯗꯨꯒꯤ ꯃꯇꯨꯡꯗ ꯃ꯭ꯌꯥꯟꯃꯥꯔ ꯃꯆꯥ ꯃꯌꯥꯝ ꯂꯥꯛꯄ ꯍꯥꯏꯕꯁꯤ ꯃꯍꯧꯁꯥꯅꯤ꯫ ꯃꯗꯨꯗ ꯕꯣꯔꯗꯔ ꯐꯦꯟꯁꯤꯡ ꯃꯇꯝ ꯆꯥꯅ ꯇꯧꯕꯤꯔꯝꯃꯕ, ꯁꯨꯗꯨ ꯃ꯭ꯌꯥꯟꯃꯥꯔ ꯃꯆꯥꯒ ꯇꯧꯔꯝꯗ꯭ꯔꯒꯗꯤ ꯉꯁꯤꯒꯤ ꯏꯔꯥꯡꯁꯦ ꯊꯣꯛꯑꯣꯏꯕ ꯑꯃꯔꯣꯝꯗ꯫ ꯑꯗꯒꯤ ꯑꯃꯔꯣꯝꯗ ꯑꯃꯨꯛ ꯁꯨ ꯇꯧꯅꯔꯤꯁꯦ ꯀꯔꯤ ꯃꯔꯝꯒꯤꯅꯣ, ꯃꯈꯣꯏꯒꯤ ꯑꯦꯖꯦꯟꯗꯥꯗꯨ ꯀꯔꯤꯅꯣꯕ, ꯚꯣꯠ ꯕꯦꯡꯛ ꯐꯪꯅꯕꯒꯤ ꯗꯔꯀꯥꯔ ꯍꯥꯏꯕ ꯀꯣꯏꯁꯟ ꯑꯃ ꯂꯥꯛꯑꯦꯕ ꯉꯁꯤꯗꯤ꯫ ꯉꯁꯤ ꯃꯅꯤꯄꯨꯔꯗ ꯗꯦꯃꯣꯒ꯭ꯔꯥꯐꯤꯛ ꯏꯝꯕꯦꯂꯦꯟꯁ ꯇꯧꯔꯛꯏꯕ, unnatural growth of villages, new villages ꯑꯃ 996 ꯂꯥꯛꯏꯁꯦ ꯀꯗꯥꯏꯗꯒꯤꯅꯣꯕꯁꯦ? ꯆꯨꯔꯆꯥꯟꯄꯨꯔꯒ ꯄꯨꯡꯀꯣꯛ ꯀꯣꯛꯂꯤꯕ, ꯀꯥꯡꯄꯣꯛꯄꯤꯒ ꯄꯨꯡꯀꯣꯛ ꯀꯣꯛꯂꯤꯁꯦ ꯀꯗꯥꯏꯗꯒꯤꯅꯣꯕ? ꯃꯇꯝ ꯑꯃꯒꯤ ꯆꯤꯡꯗꯨ ꯍꯧꯖꯤꯛ ꯑꯝꯇ ꯂꯩꯇ꯭ꯔꯦꯕ, ꯈꯨꯟ ꯃꯆꯥ ꯃꯆꯥ ꯃꯌꯥꯝ ꯂꯩꯇ꯭ꯔꯦꯕ꯫ ꯁꯤꯒꯤ ꯄꯣꯠ ꯃꯌꯥꯝꯁꯦ ꯃꯇꯝ ꯆꯥꯅ ꯊꯤꯡꯍꯧꯗꯕ, ꯑꯗꯨꯒꯨꯝꯕ ꯃꯌꯥꯝꯒꯤ ꯑꯁꯣꯏꯕꯗꯣ ꯑꯩꯈꯣꯏꯅ ꯃꯅꯤꯄꯨꯔꯒꯤ ꯄ꯭ꯔꯖꯥꯗ ꯌꯧꯍꯟꯖꯕꯅꯤ꯫ BJPꯅ ꯀꯣꯡꯒ꯭ꯔꯦꯁꯇ ꯇꯥꯏꯅꯅꯤꯡꯕ ꯅꯠꯇꯦ, ꯇꯧꯔꯝꯕ ꯑꯁꯣꯏꯕꯗꯣ ꯃꯗꯨ ꯑꯩꯈꯣꯏꯅ ꯇꯥꯛꯆꯕꯅꯤ꯫ ꯉꯁꯤ ꯊꯣꯛꯏꯕ ꯏꯔꯥꯡꯁꯦ ꯃꯦ 3ꯔꯗ ꯍꯦꯛꯇ ꯍꯧꯔꯒ ꯊꯣꯔꯛꯄ ꯅꯠꯇꯦ꯫ ꯇꯞꯅ ꯇꯞꯅ ꯇꯧꯔꯝꯕ, ꯇꯞꯅ ꯇꯞꯅ ꯄꯨꯁꯤꯜꯂꯛꯈꯤꯕ ꯃꯤꯇꯣꯞ ꯃꯤꯌꯥꯟꯆꯥ ꯃꯌꯥꯝ, ꯏꯂꯤꯒꯦꯜ ꯏꯃꯤꯒ꯭ꯔꯦꯟꯠꯁꯤꯡ ꯑꯗꯨꯅ ꯇꯞꯅ ꯇꯞꯅ ꯇꯧꯔꯛꯑꯒ ꯏꯂꯤꯒꯦꯜ ꯏꯃꯤꯒ꯭ꯔꯦꯟꯠꯁꯤꯡꯒ ꯑꯗꯨꯒꯨꯝꯕ ꯁꯨꯗꯨ ꯁꯥꯏꯟ ꯇꯧꯅꯔꯨꯔꯕꯅꯤꯅ ꯏꯂꯤꯒꯦꯜ ꯏꯃꯤꯒ꯭ꯔꯦꯟꯠꯁꯤꯡꯅ ꯃꯈꯣꯏꯒꯤ ꯆꯪꯖꯐꯝ ꯂꯧꯔꯛꯄ ꯃꯁꯥꯅ ꯇꯥꯕꯅꯦꯕ꯫ ꯑꯗꯨꯅ ꯑꯗꯨꯒꯨꯝꯕ ꯑꯁꯣꯏꯕ, ꯀꯥꯎꯕ ꯌꯥꯔꯔꯣꯏꯗꯕ ꯑꯁꯣꯏꯕꯗ ꯑꯩꯈꯣꯏꯅ ꯊꯝꯖꯕꯅꯤ꯫ ꯍꯧꯖꯤꯛꯀꯤ ꯑꯦꯡꯀꯔꯅ ꯍꯪꯕꯤꯕ, ꯇꯥꯃꯣꯅ ꯍꯪꯕꯤꯕ ꯋꯥꯍꯪꯗꯨꯗ ꯑꯩ ꯂꯥꯛꯆꯒꯦ꯫ ꯑꯣꯅꯔꯦꯕꯜ ꯄ꯭ꯔꯥꯏꯝ ꯃꯤꯅꯤꯁꯇꯔ ꯀꯔꯤꯒꯤꯗꯃꯛꯇ ꯂꯥꯛꯄꯅꯣ? ꯍꯧꯖꯤꯛ ꯇꯥꯃꯣ ꯖꯤꯇꯦꯟꯗ꯭ꯔꯅ ꯌꯥꯝ ꯐꯖꯅ ꯊꯝꯕꯤꯈ꯭ꯔꯦ ꯄꯣꯏꯟ ꯑꯍꯨꯝ꯫ ꯃꯅꯤꯄꯨꯔꯒꯤ ꯆꯤꯐ ꯃꯤꯅꯤꯁꯇꯔ ꯑꯃꯗꯤ ꯃꯅꯤꯄꯨꯔꯒꯤ ꯁꯔꯀꯥꯔꯅ ꯍꯥꯏꯖꯕ ꯋꯥꯐꯝ ꯈꯔ ꯁꯦꯟꯇꯔꯅ ꯇꯥꯔꯛꯏꯕ, ꯇꯧꯔꯛꯂꯤꯕꯁꯦ ꯑꯣꯅꯔꯦꯕꯜ ꯄ꯭ꯔꯥꯏꯝ ꯃꯤꯅꯤꯁꯇꯔꯒꯤ ꯑꯌꯥꯕ ꯌꯥꯎꯗꯅ ꯇꯧꯕ ꯌꯥꯕ ꯅꯠꯇꯦ꯫ ꯉꯁꯤ ꯕꯣꯔꯗꯔ ꯐꯦꯟꯁꯤꯡ ꯂꯣꯏꯔꯦ ꯍꯥꯏꯅ ꯍꯧꯖꯤꯛ ꯏꯟꯗꯤꯌꯥ ꯇꯨꯗꯦꯗ ꯌꯥꯎꯔꯛꯏꯕ 9 ꯀꯤꯂꯣꯃꯤꯇꯔꯁ ꯑꯃꯨꯛ ꯂꯣꯏꯁꯤꯜꯂꯛꯑꯦ ꯍꯥꯏꯔꯤꯕ, ꯑꯦꯔꯥꯎꯟ 398 ꯀꯤꯂꯣꯃꯤꯇꯔꯁ ꯃꯅꯤꯄꯨꯔꯒꯤ ꯌꯥꯎꯕ ꯁꯔꯨꯛꯇꯨ 1643 ꯐꯦꯟꯁꯤꯡ ꯇꯧꯒꯅꯤ ꯏꯟꯗꯣ ꯃ꯭ꯌꯥꯟꯃꯥꯔꯗꯨꯗ ꯃꯅꯤꯄꯨꯔꯒꯤ 398 ꯌꯥꯎꯔꯒ ꯀꯤꯂꯣꯃꯤꯇꯔ 30 ꯍꯥꯟꯅ ꯄꯥꯏꯈꯠꯄꯅꯤ꯫ ꯍꯥꯟꯅ 10 ꯑꯃ ꯄꯥꯏꯈꯠꯈ꯭ꯔ ꯃꯇꯨꯡꯗ ꯍꯧꯖꯤꯛ 9 ꯑꯃ ꯄꯥꯏꯈꯠꯂꯛꯄꯅꯤ꯫ ꯃꯗꯨ ꯑꯃꯨꯛ ꯂꯣꯏꯔꯦ, ꯉꯁꯤ ꯏꯟꯗꯤꯌꯥ ꯇꯨꯗꯦꯗ ꯌꯥꯎꯔꯦ꯫ ꯑꯗꯨꯒꯤ ꯃꯈꯥ ꯇꯥꯔꯛꯄꯗ ꯑꯃꯨꯛ FMRꯗꯨ ꯔꯤꯒꯨꯂꯦꯠ ꯇꯧꯔꯦ꯫ ꯍꯥꯏꯕꯗꯤ ꯁꯤꯚꯤꯜ ꯄꯨꯂꯤꯁ ꯅꯠꯇ꯭ꯔꯒ ꯑꯩꯈꯣꯏꯒꯤ ARꯅ ꯄꯨꯟꯅ ꯑꯦꯟꯇ꯭ꯔꯤ ꯑꯦꯛꯖꯤꯠꯀꯤ ꯀꯩꯅꯣꯗꯣ, ꯁꯤꯁꯇꯦꯝꯗꯣ ꯍꯧꯈ꯭ꯔꯦ, ꯕꯥꯏꯑꯣꯃꯦꯇ꯭ꯔꯤꯛꯁ ꯂꯧꯕ ꯍꯧꯔꯦ꯫ ꯑꯗꯒꯤ ꯃꯈꯥ ꯇꯥꯔꯛꯄꯗ ꯑꯁꯥꯝ ꯔꯥꯏꯐꯜꯁꯤꯡ ꯃꯅꯤꯄꯨꯔꯒꯤ ꯄ꯭ꯔꯖꯥꯁꯤꯡꯅ ꯉꯔꯥꯡ ꯅꯍꯥꯟ ꯆꯍꯤ ꯍꯦꯛ ꯏꯔꯥꯡꯁꯦ ꯍꯧꯔꯛꯄꯗꯒꯤ ꯑꯁꯥꯝ ꯔꯥꯏꯐꯜ ꯁꯤꯟꯗꯣꯛꯄꯤꯌꯨ, ꯁꯤꯟꯗꯣꯛꯄꯤꯌꯨ ꯍꯥꯏꯕꯗꯣ ꯉꯁꯤ BSF ꯑꯃꯗꯤ CRPFꯅ ꯁꯤꯜꯂꯛꯏꯕ꯫ ꯉꯔꯥꯡ ꯅꯍꯥꯟꯃꯛꯇꯗ ꯀꯨꯀꯤꯒꯤ ꯑꯗꯨꯒꯨꯝꯕ ꯃꯤꯑꯣꯏ ꯈꯔꯅ ꯑꯔꯥꯟꯕ ꯃꯑꯣꯡꯗ ꯁꯤꯐꯥꯏꯁꯤꯡ ꯇꯥꯟꯊꯣꯛꯅꯕ ꯍꯣꯠꯅꯕꯗ ꯊꯣꯛꯈꯤꯕ ꯑꯗꯨꯒꯨꯝꯕ ꯏꯟꯁꯤꯗꯦꯟꯠꯁꯤꯡ ꯑꯗꯣ ꯑꯩꯈꯣꯏ ꯎꯕ ꯌꯥꯏ꯫ ꯁꯤ ꯄꯨꯝꯅꯃꯛꯁꯤ ꯀꯔꯤꯅꯣ ꯍꯥꯏꯕ ꯀꯥꯟꯗ, ꯃꯅꯤꯄꯨꯔꯗ ꯊꯣꯛꯏꯕ ꯏꯔꯥꯡ ꯑꯁꯤꯒꯤ ꯔꯨꯠ ꯀꯣꯖꯦꯁꯁꯤꯡꯗꯨ ꯈꯪꯉꯕ ꯃꯇꯨꯡꯗ, ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤ ꯄ꯭ꯔꯖꯥꯒꯤ ꯑꯋꯥꯕꯗꯨ ꯈꯪꯉꯒ, ꯂꯩꯕꯥꯛ ꯑꯁꯤꯒꯤ ꯁꯔꯀꯥꯔ, BJPꯒꯤ ꯂꯩꯉꯥꯛ ꯑꯃꯗꯤ ꯑꯣꯅꯔꯦꯕꯜ ꯆꯤꯐ ꯃꯤꯅꯤꯁꯇꯔ N ꯕꯤꯔꯦꯟꯅ ꯍꯥꯏꯖꯕ ꯑꯗꯣ ꯇꯥꯕꯗꯒꯤ ꯍꯥꯏꯔꯤꯕꯁꯤꯡ ꯑꯁꯤ ꯇꯧꯕꯤꯔꯛꯄꯅꯦꯕ꯫ ꯑꯗꯨꯅ ꯄ꯭ꯔꯥꯏꯝ ꯃꯤꯅꯤꯁꯇꯔ ꯂꯥꯛꯄ ꯂꯥꯛꯇꯕꯗꯨꯅ ꯑꯅꯗꯔ ꯀꯦꯁ ꯑꯣꯏꯔꯒ, ꯃꯅꯤꯄꯨꯔꯒꯤ ꯏꯁꯨꯁꯤꯗꯤ ꯑꯟꯗꯔꯁꯇꯦꯟ ꯇꯧꯕꯤꯔꯒ ꯍꯥꯏꯔꯤꯕ ꯊꯕꯛꯁꯤꯡ ꯑꯁꯤ ꯇꯧꯔꯛꯄꯁꯤꯅ ꯇꯥꯛꯄꯗꯤ ꯃꯅꯤꯄꯨꯔꯒꯤ ꯑꯁꯤꯒꯨꯝꯕ ꯏꯔꯥꯡ ꯑꯁꯤꯗ ꯄ꯭ꯔꯥꯏꯝ ꯃꯤꯅꯤꯁꯇꯔꯅ ꯑꯗꯨꯛ ꯌꯥꯝꯅ ꯁꯦꯔꯤꯌꯁ ꯀꯟꯁꯔꯟ ꯂꯧꯏ ꯍꯥꯏꯕꯁꯦ ꯃꯌꯦꯛ ꯂꯥꯔꯕ ꯈꯨꯗꯝꯅꯤ, ꯊꯕꯛꯅ ꯁꯥꯈꯤꯅꯤ꯫ ꯑꯗꯨꯒ ꯃꯁꯤꯒꯤ ꯃꯇꯥꯡꯗ ꯑꯃꯨꯛ ꯍꯥꯏꯖꯔꯛꯀꯦ꯫ ꯃꯅꯤꯄꯨꯔꯗ ꯊꯣꯛꯈꯤꯕ ꯏꯔꯥꯡ ꯃꯌꯥꯝ ꯑꯃ ꯊꯣꯛꯈ꯭ꯔꯦ꯫ ꯃꯇꯝ ꯃꯇꯝꯗꯨꯒꯤ ꯄ꯭ꯔꯥꯏꯝ ꯃꯤꯅꯤꯁꯇꯔ ꯂꯥꯛꯈꯤꯕ꯭ꯔꯥ ꯍꯥꯏꯕꯁꯦ ꯑꯩꯈꯣꯏ ꯑꯃꯨꯛ ꯍꯪꯖꯒꯦꯕ꯫ ꯃꯁꯤ ꯑꯩꯈꯣꯏꯅ ꯀꯣꯡꯒ꯭ꯔꯦꯁꯇ ꯇꯥꯏꯅꯅꯤꯡꯕ ꯅꯠꯇꯦꯕ, ꯇꯧꯈꯤꯗꯕ ꯄꯣꯠꯇꯨꯅꯦꯕ꯫ ꯐꯔꯁꯨ ꯐꯠꯇ꯭ꯔꯁꯨ ꯑꯩꯈꯣꯏꯒꯤꯗꯤ ꯍꯣꯝ ꯃꯤꯅꯤꯁꯇꯔ ꯑꯃꯤꯠ ꯁꯥꯍꯅ ꯅꯨꯃꯤꯠ 3ꯅꯤ ꯂꯩꯔꯝꯃꯤ꯫ ꯍꯣꯝ ꯃꯤꯅꯤꯁꯇꯔꯒꯤ ꯁ꯭ꯇꯦꯠ ꯏꯟꯆꯥꯔꯖꯅ ꯊꯥ ꯑꯃ ꯍꯦꯟꯅ ꯏꯔꯥꯡꯁꯤꯒꯤ ꯃꯇꯥꯡꯗ ꯂꯩꯔꯒ ꯃꯁꯥꯃꯛꯅ ꯐꯤꯖꯤꯀꯦꯜꯂꯤ ꯑꯦꯛꯁꯦꯁ ꯇꯧꯕꯤꯈꯤ꯫ ꯁꯤ ꯄꯨꯝꯅꯃꯛꯁꯤꯅꯦꯕ ꯑꯩꯈꯣꯏꯒꯤꯗꯤ꯫ ꯑꯗꯨꯅ ꯑꯗꯨꯒꯤ ꯃꯊꯛꯇ ꯑꯃꯨꯛ ꯄ꯭ꯔꯥꯏꯝ ꯃꯤꯅꯤꯁꯇꯔꯅ ꯑꯗꯨꯒꯨꯝꯕ ꯑꯥꯒꯁꯀꯤ ꯇꯥꯡ 9, 2023ꯗ ꯐ꯭ꯂꯣꯔ ꯑꯣꯐ the ꯍꯥꯎꯁꯇ ꯊꯝꯈꯤꯕꯅꯤ꯫ ꯃꯅꯤꯄꯨꯔꯒꯤ ꯃꯇꯥꯡꯗ ꯍꯣꯝ ꯃꯤꯅꯤꯁꯇꯔꯒ ꯌꯥꯝ ꯀꯟꯅ ꯚꯤꯗꯤꯑꯣ ꯀꯟꯐꯔꯦꯟꯁꯀꯤ ꯈꯨꯠꯊꯥꯡꯗ ꯅꯨꯃꯤꯠ ꯈꯨꯗꯤꯡꯒꯤ ꯑꯗꯨꯝ ꯑꯞꯗꯦꯠ ꯂꯧꯔꯤ ꯀꯥꯏꯅ ꯍꯥꯏꯔꯛꯄ, ꯁꯤꯒꯨꯝꯕ ꯃꯌꯥꯝꯁꯦ ꯏꯚꯤꯗꯦꯟꯁ ꯑꯣꯏꯅ ꯂꯩꯔꯕ, ꯄ꯭ꯔꯨꯐ ꯑꯣꯏꯅ ꯂꯩꯔꯕ ꯉꯥꯛꯇꯅꯤ꯫ ꯑꯗꯨꯅ 1992, 1993ꯒꯤ ꯑꯗꯨꯒꯨꯝꯕ ꯅꯥꯒꯥ ꯀꯨꯀꯤꯒꯤ ꯑꯗꯨꯒꯨꯝꯕ ꯈ꯭ꯋꯥꯏꯗꯒꯤ ꯆꯥꯎꯕ, ꯈ꯭ꯋꯥꯏꯗꯒꯤ ꯍꯤꯅꯤꯌꯁ ꯑꯣꯏꯕ ꯀ꯭ꯔꯥꯏꯝ ꯑꯃ ꯊꯣꯛꯈꯤꯕ, ꯃꯤ 1,300 ꯁꯤꯈꯤꯕ ꯃꯇꯝ ꯑꯗꯨꯗ, ꯃꯇꯝꯗꯨꯒꯤ ꯀꯣꯡꯒ꯭ꯔꯦꯁꯀꯤ ꯄ꯭ꯔꯁꯤꯗꯦꯟꯠ ꯑꯣꯏꯔꯝꯕ ꯍꯥꯟꯅꯒꯤ ꯄ꯭ꯔꯥꯏꯝ ꯃꯤꯅꯤꯁꯇꯔ ꯅꯔꯁꯤꯝꯍꯥ ꯔꯥꯎ ꯃꯇꯝꯗꯨꯒꯤ ꯄ꯭ꯔꯥꯏꯝ ꯃꯤꯅꯤꯁꯇꯔ ꯃꯅꯤꯄꯨꯔꯗ ꯂꯥꯛꯈꯤꯕ꯭ꯔꯥ? ꯀꯔꯝꯕ ꯃꯤꯅꯤꯁꯇ꯭ꯔꯤ ꯃꯅꯤꯄꯨꯔꯗ ꯂꯥꯛꯈꯤꯒꯦ ꯍꯥꯏꯕꯁꯦ ꯑꯩꯈꯣꯏ ꯍꯪꯅꯤꯡꯉꯤ꯫ ꯃꯁꯤ ꯑꯩꯈꯣꯏꯅ ꯀꯣꯡꯒ꯭ꯔꯦꯁꯇꯕꯨ ꯍꯦꯛꯇ ꯃꯈꯣꯏꯅꯕꯨ ꯍꯥꯏꯔꯒꯗꯤ ꯍꯦꯛꯇ ꯍꯪꯒꯦ ꯍꯥꯏꯕ ꯅꯠꯇꯦ꯫ ꯊꯣꯛꯏꯕ ꯏꯔꯥꯡꯁꯤꯗ ꯊꯃꯣꯏ ꯁꯦꯡꯅ ꯍꯥꯏꯕꯤꯌꯨ, ꯃꯅꯤꯄꯨꯔꯗ ꯉꯁꯤ ꯊꯣꯛꯏꯕ ꯏꯔꯥꯡꯁꯦ ꯃꯩꯇꯩ ꯑꯩꯈꯣꯏꯅ ꯊꯣꯛꯍꯟꯕ꯭ꯔꯥ? ꯅꯠꯇ꯭ꯔꯒ ꯅꯣꯟꯅ ꯆꯪꯉꯛꯄ, ꯅꯈꯣꯏꯅ ꯆꯪꯕꯒꯤ ꯑꯌꯥꯕ ꯄꯤꯔꯝꯕ ꯀꯨꯀꯤ ꯏꯂꯤꯒꯦꯜ ꯏꯃꯤꯒ꯭ꯔꯦꯟꯠꯁꯤꯡꯗꯨꯅ ꯊꯣꯛꯍꯟꯕ꯭ꯔꯥ ꯍꯥꯏꯕꯁꯦ ꯀꯣꯡꯒ꯭ꯔꯦꯁꯅ ꯄꯥꯎꯈꯨꯝ ꯄꯤꯕꯤꯌꯣꯕ꯫ ꯃꯩꯇꯩ ꯑꯃꯠꯇꯅ ꯏꯔꯥꯡ ꯍꯧꯔꯨꯗꯦ, ꯃꯩꯇꯩ ꯑꯃꯠꯇꯅ ꯃꯤꯆꯝ ꯍꯥꯠꯈꯤꯕ ꯂꯩꯇꯦ꯫ ꯀꯨꯀꯤ ꯏꯂꯤꯒꯦꯜ ꯏꯃꯤꯒ꯭ꯔꯦꯟꯠꯁꯤꯡꯅ ꯃꯤꯆꯝ ꯍꯥꯠꯄꯅꯤ꯫ ꯍꯥꯏꯔꯤꯕ ꯃꯤꯆꯝ ꯍꯥꯠꯂꯤꯕꯁꯤꯡ ꯑꯗꯣ ꯀꯅꯥꯅ ꯄꯨꯁꯤꯜꯂꯛꯈꯤꯕꯅꯣ? ꯀꯌꯥꯔꯛ ꯍꯟꯅ ꯃꯈꯣꯏꯕꯨ ꯂꯩꯐꯝ ꯆꯥꯐꯝ ꯄꯤꯈꯤꯕꯅꯣ ꯍꯥꯏꯕꯁꯦ 1967ꯒꯤ ꯂꯦꯇꯔꯗꯨꯅ ꯁꯥꯈꯤꯅꯤ꯫ ꯃꯌꯥꯝꯅ ꯈꯪꯉꯕꯅꯤ, ꯃꯅꯤꯄꯨꯔꯒꯤ ꯄ꯭ꯔꯖꯥꯅ 1967ꯗ ꯕꯔꯃꯗꯒꯤ ꯂꯥꯛꯈꯤꯕ ꯔꯤꯐ꯭ꯌꯨꯖꯤꯁꯤꯡꯒꯤ ꯃꯐꯝ ꯄꯤꯈꯤꯕꯗꯣ, ꯃꯗꯨꯅ ꯔꯤꯄꯤꯇꯦꯗꯂꯤ ꯏꯟꯍꯦꯕꯤꯇꯦꯠ ꯇꯧꯍꯟꯈꯤꯕ, ꯃꯈꯣꯏꯗ ꯂꯩꯐꯝ ꯄꯤꯈꯤꯕ, ꯔꯤꯐ꯭ꯌꯨꯖꯤꯁꯤꯡ ꯑꯗꯨꯗ ꯆꯪꯖꯐꯝ ꯄꯤꯔꯨꯕ ꯀꯣꯡꯒ꯭ꯔꯦꯁꯀꯤ ꯃꯇꯝꯗꯨꯒꯤ ꯂꯩꯉꯥꯛ ꯑꯗꯨꯅ ꯊꯪꯅ ꯊꯪꯅꯅ ꯁꯣꯏꯔꯛꯄꯗꯨꯅ ꯉꯁꯤꯗꯤ ꯃꯤꯇꯣꯞ ꯃꯤꯌꯥꯟ ꯆꯥꯅ ꯑꯩꯈꯣꯏꯒꯤ ꯃꯐꯝꯗ ꯂꯥꯛꯑꯒ ꯁꯦꯄꯔꯦꯠ ꯑꯦꯗꯃꯤꯅꯤꯁꯇ꯭ꯔꯦꯁꯟ ꯇꯥꯜꯂꯛꯄꯅꯤ꯫ ꯇꯥꯃꯣ ꯖꯤꯇꯦꯟꯗ꯭ꯔꯅ ꯍꯥꯏꯕ ꯌꯥꯝ ꯆꯨꯝꯃꯤ꯫ ꯏꯟꯗꯤꯌꯥ ꯒꯚꯔꯟꯃꯦꯟꯠꯅ ꯀꯩꯗꯧꯅꯨꯡꯗ ꯁꯦꯄꯔꯦꯠ ꯑꯦꯗꯃꯤꯅꯤꯁꯇ꯭ꯔꯦꯁꯟ ꯄꯤꯔꯣꯏ, ꯑꯃꯗꯤ BJPꯒꯤ ꯂꯩꯉꯥꯛ ꯂꯩꯔꯤꯉꯩꯗ ꯅꯣ ꯁꯦꯄꯔꯦꯠ ꯑꯦꯗꯃꯤꯅꯤꯁꯇ꯭ꯔꯦꯁꯟ ꯍꯥꯏꯕꯁꯦ ꯀꯣꯡꯒ꯭ꯔꯦꯁꯅ ꯀꯧꯕꯤꯔꯣꯏꯗꯕꯅꯤ꯫ ꯃꯇꯥꯡꯁꯤꯗ ꯆꯤꯐ ꯃꯤꯅꯤꯁꯇꯔ ꯐꯝ ꯊꯥꯗꯣꯛ ꯍꯥꯏꯕꯤꯔꯛꯀꯅꯨ꯫ ꯀꯔꯝꯕ ꯋꯥꯈꯜꯗꯅꯣ ꯉꯥꯡꯉꯤꯗꯨꯕꯣ? ꯍꯨꯏ ꯍꯧꯗꯣꯡ ꯍꯥꯏꯕꯁꯤ ꯀꯔꯝꯕ ꯃꯐꯝꯗ ꯉꯥꯡꯅꯒꯦ? BJP ꯂꯩꯉꯥꯛꯇ ꯍꯨꯏ ꯍꯧꯗꯣꯡ ꯍꯥꯏꯔꯤꯁꯦ ꯁꯣꯝꯁꯦ ꯍꯨꯏꯔꯣ ꯅꯠꯇ꯭ꯔꯒ ꯍꯧꯗꯣꯡꯂꯣ? ꯑꯗꯨꯒꯨꯝꯕ ꯑꯍꯜ ꯑꯃ ꯑꯣꯏꯔꯒ ꯂꯦꯝꯅ ꯊꯕꯛ ꯇꯧꯕꯤꯌꯨ, ꯋꯥꯍꯩ ꯋꯥꯇꯥ ꯐꯖꯕ ꯁꯤꯖꯤꯟꯅꯕꯤꯌꯨ꯫ ꯑꯩꯈꯣꯏꯒꯤ ꯂꯩꯉꯥꯛꯇ ꯍꯨꯏ ꯍꯧꯗꯣꯡ ꯍꯥꯏꯔꯒꯗꯤ ꯅꯈꯣꯏꯒꯤ ꯂꯩꯉꯥꯛꯇꯨꯗꯤ ꯍꯧꯗꯣꯡꯒꯤꯔ ꯍꯥꯏꯔꯛꯀꯅꯤ꯫ ꯑꯗꯨꯒꯨꯝꯕ ꯔꯣꯝꯗ ꯆꯠꯅꯒꯨꯝꯁꯤ꯫ ꯌꯥꯝ ꯐꯖꯅ ꯗꯤꯁꯀꯁꯟ ꯇꯧꯁꯤ, ꯌꯥꯝꯅ ꯔꯦꯁꯄꯦꯛ ꯇꯧꯖꯩ꯫ ꯑꯣꯖꯥ, ꯀꯨꯀꯤꯅ ꯄ꯭ꯔꯦꯁ ꯔꯤꯂꯤꯁ ꯇꯧꯔꯛꯑꯅꯤꯌꯦ, ꯀꯨꯀꯤꯒꯤ ꯃꯤꯅꯤꯁꯇꯔ ꯑꯅꯤꯅ꯫ ꯄꯥꯎ ꯐꯥꯎꯅꯕ꯭ꯔꯣ ꯑꯣꯖꯥꯒ? ꯄꯥꯎ ꯐꯥꯎꯅꯔꯝꯗꯧ ꯃꯥꯜꯂꯦ꯫ ꯀꯨꯀꯤꯅ ꯄ꯭ꯔꯦꯁ, ꯅꯠꯇꯦ, ꯑꯩꯁꯦ ꯍꯪꯐꯝ ꯊꯣꯛꯄꯅꯤ꯫ ꯑꯗꯒꯤ, ꯅꯠꯇꯦ, ꯑꯩ ꯍꯥꯏꯖꯔꯛꯀꯦ꯫ ꯉꯁꯥꯏꯒꯤ ꯁꯦꯅꯥꯄꯇꯤ ꯆꯠꯄꯒꯤꯗꯣ, ꯎꯈ꯭ꯔꯨꯜꯗ ꯆꯠꯄꯗ ꯍꯦꯂꯤꯀꯣꯞꯇꯔꯗ ꯀꯤꯔꯒ ꯆꯦꯜꯂꯛꯈꯤꯕꯗꯨ ꯀꯅꯥꯅꯣ? ꯀꯔꯝꯕ ꯃꯇꯝꯒꯤ ꯆꯤꯐ ꯃꯤꯅꯤꯁꯇꯔꯅꯣ? ꯑꯗꯨ ꯀꯥꯎꯔꯕ꯭ꯔꯣ? ꯑꯗꯨꯝ ꯈꯔ ꯈꯔ ꯅꯤꯡꯁꯤꯡꯅꯁꯤ꯫ ꯑꯗꯨꯒ ꯉꯁꯥꯏꯒꯤ ꯑꯃ ꯅꯥꯀꯜ ꯑꯃ ꯍꯥꯏꯕꯁꯤ ꯀꯔꯤꯅꯣ? ꯅꯥꯀꯜ ꯑꯃ ꯍꯥꯏꯕꯁꯤ ꯀꯔꯤꯅꯣ? ꯑꯩꯈꯣꯏꯅ ꯉꯁꯤ ꯃꯅꯤꯄꯨꯔꯒꯤ ꯆꯤꯐ ꯃꯤꯅꯤꯁꯇꯔꯅ ꯂꯩꯉꯥꯛꯏꯕꯁꯦ ꯃꯅꯤꯄꯨꯔ ꯀꯟꯅꯕ ꯍꯣꯠꯅꯕꯅꯤ꯫ ꯃꯅꯤꯄꯨꯔ ꯀꯟꯕ ꯃꯤꯁꯤꯡ ꯑꯗꯨꯗ ꯁꯄꯣꯔꯠ ꯇꯧꯕꯗ ꯀꯔꯤꯒꯤꯅꯣ ꯁꯣꯝꯅ ꯋꯥꯔꯧꯕꯤꯔꯤꯗꯨꯕꯣ? ꯀꯔꯤꯒꯤꯅꯣꯕ ꯅꯥꯀꯜ ꯑꯃ ꯍꯥꯏꯕ ꯋꯥꯍꯩ ꯁꯤꯖꯤꯟꯅꯔꯤꯕꯁꯤ? ꯁꯣꯝꯅ ꯑꯗꯨꯒꯨꯝꯕ ꯐꯖꯗꯕ ꯋꯥꯍꯩꯗꯨ ꯁꯤꯖꯤꯟꯅꯔꯒ ꯆꯥꯔꯤꯕ ꯃꯩ ꯉꯥꯡꯈꯤꯕ ꯋꯥꯍꯩꯁꯤꯡ ꯑꯗꯨꯅ ꯄ꯭ꯔꯖꯥꯗ ꯂꯥꯟꯅ ꯆꯠꯈ꯭ꯔꯒꯗꯤ ꯃꯗꯨ ꯁꯦꯡꯗꯣꯛꯄ ꯍꯥꯏꯕꯁꯦ ꯑꯩꯒꯤ ꯏꯊꯧꯅꯦꯕ꯫ ꯑꯦꯛꯖꯥꯝꯄꯜ ꯄꯤꯔꯛꯄꯅꯦꯕ꯫ ꯐꯠꯇꯕꯤꯗ ꯑꯝꯇ ꯉꯥꯡꯖꯔꯛꯀꯦ꯫ ꯉꯁꯥꯏꯗꯩ ꯊꯠꯇ꯭ꯔꯕꯅꯤ꯫ ꯍꯨꯏ ꯍꯧꯗꯣꯡꯗꯐꯥꯎ ꯊꯠꯈꯤꯗ꯭ꯔꯕꯅꯤ꯫ ꯑꯩꯁꯨ ꯑꯃꯨꯛꯇꯪ ꯉꯥꯡꯖꯔꯛꯀꯦ꯫ ꯕꯣꯔꯗꯔ ꯐꯦꯟꯁꯤꯡ ꯀꯣꯡꯒ꯭ꯔꯦꯁꯅ ꯇꯧꯔꯝꯃꯦ ꯍꯥꯏꯕꯒꯤ ꯄ꯭ꯔꯨꯐ ꯄꯤꯕꯤꯔꯛꯎ꯫ ꯀꯤꯂꯣꯃꯤꯇꯔ 10 ꯕꯣꯔꯗꯔ ꯐꯦꯟꯁꯤꯡ ꯇꯧꯒꯅꯤꯅ ꯀꯣꯡꯒ꯭ꯔꯦꯁ ꯃꯇꯝꯗ ꯆꯦ ꯊꯣꯛꯈꯤ, ꯂꯣꯏꯁꯤꯟꯕ ꯉꯝꯂꯝꯗꯦ꯫ ꯀꯤꯂꯣꯃꯤꯇꯔ 30ꯁꯦ ꯑꯩꯈꯣꯏ ꯆꯦ ꯊꯣꯛꯑꯦ, ꯀꯤꯂꯣꯃꯤꯇꯔ 19 ꯂꯣꯏꯔꯦ ꯍꯧꯖꯤꯛ꯫ ꯃꯁꯤ ꯀꯥꯎꯕꯤꯔꯅꯨ꯫ ꯏꯟꯗꯤꯌꯥ ꯇꯨꯗꯦꯗ ꯍꯥꯞꯄꯛꯏꯗꯣ ꯄ꯭ꯔꯨꯐꯅꯤ꯫ ꯀꯣꯡꯒ꯭ꯔꯦꯁꯀꯤ ꯃꯇꯝꯒꯤ ꯄ꯭ꯔꯨꯐ ꯄꯨꯊꯣꯛꯄꯤꯔꯛꯎ, ꯄ꯭ꯔꯨꯐ ꯂꯩꯔꯣꯏ꯫ ꯀꯣꯡꯒ꯭ꯔꯦꯁ ꯌꯥꯎꯗꯦ 2005ꯇ ꯁꯨ ꯍꯥꯏꯕꯗꯣ꯫ ꯄꯤ ꯆꯤꯗꯝꯕꯔꯝꯅ ꯍꯣꯝ ꯃꯤꯅꯤꯁꯇꯔ ꯑꯣꯏꯔꯤꯉꯩꯗ ꯑꯁꯥꯝ ꯔꯥꯏꯐꯜꯒ ꯁꯥꯏꯟ ꯇꯧꯅꯕꯗꯨ ꯀꯣꯡꯒ꯭ꯔꯦꯁ ꯌꯥꯎꯗꯦ ꯍꯥꯏꯇꯥꯔꯒꯗꯤ 2005ꯁꯤ ꯀꯣꯡꯒ꯭ꯔꯦꯁꯅ ꯄꯥꯏꯗꯕ꯭ꯔꯣ? ꯃꯇꯝꯗꯨꯒꯤ ꯍꯣꯝ ꯃꯤꯅꯤꯁꯇꯔꯒꯤ ꯃꯈꯥꯗ ꯑꯁꯥꯝ ꯔꯥꯏꯐꯜ ꯂꯩꯇꯕ꯭ꯔꯣ? ꯀꯔꯝꯕ ꯋꯥꯉꯥꯡꯅꯣ ꯑꯣꯖꯥꯅ ꯉꯥꯡꯕꯤꯔꯤꯗꯨꯕꯨ? ꯀꯣꯡꯒ꯭ꯔꯦꯁꯀꯤ ꯃꯇꯝꯗ ꯁꯥꯏꯟ ꯇꯧꯅꯕ 2005ꯀꯤ ꯁꯨꯗꯣ ꯄꯤ ꯆꯤꯗꯝꯕꯔꯝꯒꯤ ꯃꯈꯥꯗ ꯂꯩꯕ ꯑꯁꯥꯝ ꯔꯥꯏꯐꯜꯒ ꯇꯧꯅꯕꯅꯤ꯫ 2008ꯇꯅ ꯑꯗꯨꯒꯨꯝꯕ ꯃꯅꯤꯄꯨꯔ ꯃꯅꯤꯄꯨꯔ ꯒꯚꯔꯟꯃꯦꯟꯠ ꯌꯥꯎꯔꯒ ꯇꯧꯕꯅꯤ, ꯁꯦꯟꯇꯔꯗ ꯂꯩꯕ ꯀꯣꯡꯒ꯭ꯔꯦꯁꯀꯤ ꯂꯩꯉꯥꯛꯇꯨꯗ ꯆꯩꯕꯅꯤ, ꯑꯗꯨꯒ 2008ꯇꯅ ꯁ꯭ꯇꯦꯠꯀꯤ ꯂꯩꯉꯥꯛꯇ ꯆꯩꯕꯅꯤ, ꯀꯥꯎꯕꯤꯒꯅꯨ꯫ ꯑꯗꯨꯒ ꯃꯈꯥꯗ ꯑꯃꯨꯛ ꯀꯔꯤ ꯍꯥꯏ? ꯉꯁꯥꯏꯒꯤ ꯁꯣꯏꯈ꯭ꯔꯦ, ꯂꯥꯟꯈ꯭ꯔꯦ ꯍꯥꯏꯔꯒ ꯌꯥꯕ꯭ꯔꯥ? ꯑꯣꯖꯥ, ꯑꯁꯣꯏꯕ ꯑꯔꯥꯟꯕ ꯍꯥꯏꯕ ꯋꯥꯍꯩꯁꯦ ꯃꯨꯟꯅ ꯇꯥꯕꯤꯌꯨ꯫ ꯃꯨꯟꯅ ꯇꯥꯗ꯭ꯔꯒꯗꯤ ꯑꯔꯥꯟꯕꯔꯣꯝꯗ ꯆꯠꯍꯟꯒꯅꯤ꯫ ꯃꯅꯤꯄꯨꯔꯒꯤ ꯉꯁꯤ ꯊꯦꯡꯅꯔꯤꯕ ꯑꯁꯤꯒꯨꯝꯕ ꯌꯥꯝꯅ ꯀꯟꯕ, ꯃꯅꯤꯄꯨꯔ ꯀꯟꯅꯕ ꯍꯣꯠꯅꯕ ꯃꯤꯇꯣꯞ ꯃꯤꯌꯥꯟꯆꯥꯁꯤꯡꯅ ꯃꯅꯤꯄꯨꯔꯒꯤ ꯁꯛꯇꯝ ꯊꯨꯒꯥꯏꯅꯕ ꯍꯣꯠꯅꯔꯛꯄꯗ ꯊꯋꯥꯏꯅ ꯄꯣꯊꯥ ꯄꯤꯈ꯭ꯔꯕ ꯑꯃꯗꯤ ꯃꯗꯨꯅ ꯃꯔꯝ ꯑꯣꯏꯔꯒ ꯉꯁꯤ ꯃꯌꯨꯝ ꯊꯥꯗꯣꯛꯇꯨꯅ ꯔꯤꯂꯤꯐ ꯀꯦꯝꯞꯇ ꯂꯩꯔꯤꯕ ꯃꯤꯑꯣꯏꯁꯤꯡ ꯑꯗꯨꯗ ꯆꯤꯐ ꯃꯤꯅꯤꯁꯇꯔꯅ ꯉꯥꯛꯄꯤꯌꯨ ꯍꯥꯏꯕꯁꯦ ꯃꯥꯒꯤ ꯅꯨꯡꯁꯤꯖꯕ ꯄ꯭ꯔꯖꯥꯁꯤꯡ ꯑꯗꯨꯗ ꯃꯥꯒꯤ ꯅꯨꯡꯁꯤꯕꯒꯤ ꯑꯗꯨꯒꯨꯝꯕ ꯍ꯭ꯌꯨꯃꯦꯟ ꯒꯦꯁꯆꯔ ꯑꯃꯗꯤ ꯑꯦꯛꯁꯄ꯭ꯔꯦꯁꯟ ꯑꯣꯐ ꯒ꯭ꯔꯤꯐꯅꯦ ꯍꯥꯏꯕꯁꯦ ꯑꯣꯖꯥꯅ ꯀꯥꯎꯕꯤꯒꯅꯨ꯫ ꯉꯁꯤ ꯃꯅꯤꯄꯨꯔꯗ ꯊꯣꯛꯏꯕ ꯏꯔꯥꯡ ꯑꯁꯦ ꯀꯅꯥꯅ ꯊꯣꯛꯍꯜꯂꯝꯕꯅꯣ ꯍꯥꯏꯕꯁꯦ ꯍꯧꯖꯤꯛ ꯑꯩꯈꯣꯏꯅ ꯍꯥꯏꯔꯛꯑꯒꯗꯤ ꯀꯣꯡꯒ꯭ꯔꯦꯁꯇ ꯇꯥꯏꯅꯩ ꯍꯥꯏꯅꯤ꯫ ꯀꯣꯡꯒ꯭ꯔꯦꯁꯀꯤ ꯃꯇꯧ ꯇꯝꯕꯗꯤ ꯇꯣꯛꯈ꯭ꯔꯣ꯫ ꯀꯔꯤꯒꯤꯗꯃꯛꯇ ꯑꯩꯈꯣꯏꯅ ꯀꯣꯡꯒ꯭ꯔꯦꯁꯀꯤ ꯃꯇꯧ ꯇꯝꯒꯅꯤ? ꯀꯣꯡꯒ꯭ꯔꯦꯁꯅ ꯀꯔꯤꯒꯤꯗꯃꯛꯇ ꯃ꯭ꯌꯥꯟꯃꯥꯔ ꯃꯆꯥꯒ ꯁꯨ ꯇꯧꯅꯔꯝꯕꯅꯣ? ꯃꯗꯨꯒꯤ ꯄꯣꯠꯇꯣ ꯂꯥꯜꯂꯦꯅ ꯑꯝꯇꯪ ꯍꯥꯏꯕꯤꯌꯨ꯫ ꯑꯩꯈꯣꯏ ꯑꯗꯣ ꯀꯣꯡꯒ꯭ꯔꯦꯁꯀꯤ ꯀꯥꯡꯕꯨꯗꯣ ꯑꯩꯈꯣꯏ ꯈꯨꯕꯥꯛ ꯈꯨꯕꯤꯒꯦ꯫ ꯂꯥꯜꯂꯦ ꯍꯥꯏꯕ ꯉꯝꯕꯒꯤ ꯒꯠꯁ ꯂꯩꯕꯤꯌꯨ꯫ ꯃꯗꯨꯗꯤ ꯂꯩꯇꯦ꯫ ꯑꯗꯨꯒꯤ ꯑꯃꯔꯣꯝꯗ ꯑꯃꯨꯛ ꯀꯔꯤ ꯍꯥꯏ? ꯍꯧꯖꯤꯛ honourable chief minister N Biren resign ꯇꯧꯒꯗꯕꯅꯤ꯫ ꯀꯔꯤꯒꯤ ꯔꯤꯖꯥꯏꯟ ꯇꯧꯒꯗꯕꯅꯣ? ILP ꯃꯅꯤꯄꯨꯔꯗ ꯆꯠꯅꯍꯜꯂꯨꯕꯒꯤ ꯔꯤꯖꯥꯏꯟ ꯇꯧꯒꯗꯕ꯭ꯔꯥ? FMR ꯀꯛꯊꯠꯂꯨꯕꯒꯤ ꯔꯤꯖꯥꯏꯟ ꯇꯧꯒꯗꯧꯔꯤꯕ꯭ꯔꯥ? ꯃꯅꯤꯄꯨꯔꯗ ꯃꯤꯇꯣꯞ ꯈꯟꯗꯣꯛꯅꯕ ꯍꯣꯠꯅꯔꯨꯕꯒꯤ ꯔꯤꯖꯥꯏꯟ ꯇꯧꯒꯗꯧꯔꯤꯕ꯭ꯔꯥ? ꯔꯤꯖꯥꯔꯚ ꯐꯣꯔꯦꯁ ꯀꯟꯅꯕ ꯍꯣꯠꯅꯕꯒꯤꯗꯃꯛꯇ ꯑꯣꯅꯔꯦꯕꯜ ꯆꯤꯐ ꯃꯤꯅꯤꯁꯇꯔ ꯔꯤꯖꯥꯏꯟ ꯇꯧꯒꯗꯧꯔꯤꯕ꯭ꯔꯥ? ꯋꯥꯔ ꯑꯣꯟ ꯗ꯭ꯔꯒꯁ ꯍꯧꯗꯣꯛꯄꯒꯤꯗꯃꯛꯇ ꯔꯤꯖꯥꯏꯟ ꯇꯧꯒꯗꯧꯔꯤꯕ꯭ꯔꯥ? ꯑꯁꯦꯡ ꯑꯁꯦꯡꯕ ꯑꯆꯨꯝ ꯑꯆꯨꯝꯕ ꯉꯥꯡꯅꯁꯤ꯫ ꯃꯅꯤꯄꯨꯔꯒꯤ ꯑꯁꯤꯒꯨꯝꯕ ꯐꯖꯔꯕ ꯆꯍꯤ 3000ꯒꯤ ꯄꯨꯋꯥꯔꯤ ꯂꯩꯕ ꯃꯅꯤꯄꯨꯔꯗ ꯃ꯭ꯌꯥꯟꯃꯥꯔ ꯃꯆꯥꯒ ꯁꯨ ꯑꯦꯒ꯭ꯔꯤꯃꯦꯟ ꯇꯧꯅꯔꯝꯕꯗꯨꯒꯤ ꯑꯁꯣꯏꯕꯗꯣ ꯑꯗꯣꯝ ꯑꯗꯣꯝꯅ ꯑꯦꯗꯃꯤꯠ ꯇꯧꯕꯤꯌꯨ꯫ ꯑꯗꯣꯝꯅ ꯁꯣꯏꯈꯤꯕ ꯄꯣꯠꯇꯣ ꯁꯣꯏꯈꯤ ꯍꯥꯏꯕꯤꯌꯨ꯫ ꯃꯗꯨꯒꯤ ꯒꯠꯁ ꯂꯩꯇ꯭ꯔꯒꯗꯤ ꯃꯇꯧ ꯀꯔꯝꯅ ꯂꯩ ꯑꯗꯨꯒꯨꯝꯕ ꯄꯣꯂꯤꯇꯤꯀꯦꯜ ꯄꯥꯔꯇꯤ ꯑꯃꯒꯤ ꯑꯗꯨꯒꯨꯝꯕ ꯑꯆꯧꯕ ꯃꯤꯁꯛ ꯑꯃ ꯑꯣꯏꯕ ꯉꯝꯒꯅꯤ? ꯑꯗꯨꯅ ꯁꯤꯒꯨꯝꯕ ꯄꯣꯠꯁꯤꯗ ꯑꯩ ꯌꯥꯝ ꯌꯥꯎꯅꯤꯡꯗꯦ, ꯌꯥꯝ ꯍꯥꯏꯅꯤꯡꯗꯦ, ꯌꯥꯝꯅ ꯄꯔꯁꯅꯦꯜ ꯇꯥꯕꯤꯔꯛꯀꯅꯨ꯫ ꯂꯩꯉꯥꯛ ꯑꯃꯗ ꯐꯖꯗꯕ ꯋꯥꯍꯩ ꯁꯤꯖꯤꯟꯅꯕ, ꯑꯟꯄꯥꯔꯂꯤꯌꯥꯃꯦꯟꯇꯔꯤ ꯑꯣꯏꯕ ꯋꯥꯔꯗ ꯁꯤꯖꯤꯟꯅꯕꯗꯣ ꯇꯁꯦꯡꯅ ꯃꯊꯪꯗꯗꯤ ꯇꯧꯍꯟꯕꯤꯒꯅꯨ꯫ ꯁꯔꯀꯥꯔ ꯑꯃꯗ ꯍꯨꯏ ꯍꯧꯗꯣꯡ ꯍꯥꯏꯔꯛꯄꯗ ꯑꯦꯡꯀꯔꯅ ꯏꯟꯇꯔꯞ ꯇꯧꯗꯕꯗꯣ ꯑꯩ ꯊꯃꯣꯏ ꯁꯦꯡꯅ ꯅꯨꯡꯉꯥꯏꯖꯗꯦ꯫ BJP ꯂꯩꯉꯥꯛ ꯁ꯭ꯇꯦꯠ ꯑꯃꯗꯤ ꯁꯦꯟꯇꯔ ꯑꯁꯦ ꯍꯨꯏꯔꯥ ꯍꯧꯗꯣꯡꯂꯥ ꯍꯥꯏꯈꯤꯕꯗꯣ, ꯃꯗꯨ ꯇꯁꯦꯡꯅꯃꯛ ꯑꯣꯖꯥ ꯃꯅꯥꯎꯕꯤꯅ ꯃꯅꯤꯄꯨꯔ ꯃꯤꯌꯥꯝꯗ ꯂꯥꯜꯂꯦ ꯍꯥꯏꯒꯗꯕꯅꯤ ꯑꯃꯗꯤ ꯋꯥꯍꯩ ꯑꯗꯣ ꯋꯤꯗ꯭ꯔꯣ ꯇꯧꯔꯦ ꯍꯥꯏꯕꯤꯌꯨ꯫